ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯋꯥꯔꯤ ꯃꯩꯇꯩ ꯕꯥꯃꯣꯟꯅ ꯃꯌꯨꯝꯗ ꯂꯥꯏꯅꯤꯡꯊꯧ ꯁꯅꯥꯃꯍꯤ ꯑꯃꯁꯨꯡ ꯂꯩꯃꯔꯦꯟ ꯁꯤꯗꯕꯤꯒꯤ ꯈꯨꯕꯝ ꯌꯥꯗꯨꯅ ꯂꯥꯠꯈꯤꯕ꯫ ꯊꯥꯏꯅ ꯑꯩꯈꯣꯏꯒꯤ ꯂꯩꯕꯥꯛ ꯑꯁꯤꯗ ꯄꯥꯝꯍꯩꯕ ꯀꯧꯕ ꯅꯤꯡꯊꯧ ꯑꯃꯅ ꯅꯤꯡꯊꯧ ꯑꯣꯏꯗꯨꯅ ꯌꯥꯝꯅ ꯈꯨꯀꯟ ꯄꯥꯡꯒꯟꯅ ꯄꯥꯜꯂꯝꯃꯤ꯫ ꯃꯍꯥꯛꯅ ꯅꯤꯡꯊꯧ ꯑꯣꯏꯗꯨꯅ ꯄꯥꯜꯂꯤꯉꯩ ꯃꯇꯝ ꯑꯁꯤꯗ ꯑꯩꯈꯣꯏꯒꯤ ꯂꯩꯕꯥꯛ ꯑꯁꯤꯗ ꯁꯤꯂꯦꯠ ꯀꯧꯕ ꯂꯝꯗꯝ ꯑꯃꯗꯒꯤ ꯕꯦꯡꯒꯥꯂꯤ ꯀꯥꯡꯂꯨꯞꯀꯤ ꯕ꯭ꯔꯥꯍ꯭ꯃꯟ ꯁꯥꯒꯩꯗ ꯄꯣꯛꯄ ꯁꯥꯟꯇꯤꯗꯥꯁ ꯒꯣꯁꯥꯏ ꯀꯧꯕ ꯁ꯭ꯔꯤ ꯔꯥꯝꯆꯟꯗ꯭ꯔ ꯄ꯭ꯔꯚꯨ ꯅꯤꯡꯕꯒꯤ ꯂꯥꯏꯅꯤꯡ ꯁꯟꯗꯣꯛꯄ ꯂꯝꯕꯣꯏꯕ ꯑꯃ ꯃꯍꯥꯛꯀꯤ ꯃꯇꯨꯡ ꯏꯟꯕ ꯃꯅꯥꯏ ꯈꯔꯒ ꯂꯣꯏꯅꯅ ꯂꯥꯛꯈꯤ꯫ ꯃꯍꯥꯛꯅ ꯄꯥꯝꯍꯩꯕ ꯅꯤꯡꯊꯧꯒꯤ ꯀꯣꯅꯨꯡꯗ ꯆꯪꯂꯛꯇꯨꯅ ꯄꯥꯝꯍꯩꯕ ꯅꯤꯡꯊꯧꯒ ꯁꯛꯈꯪ ꯃꯥꯏꯈꯪꯅꯅꯕ ꯌꯥꯝꯅ ꯀꯟꯅ ꯍꯣꯠꯅꯈꯤ꯫ ꯃꯍꯥꯛꯀꯤ ꯍꯣꯠꯅꯖꯃꯟꯒꯤ ꯃꯇꯨꯡ ꯏꯟꯅ ꯄꯥꯝꯍꯩꯕ ꯅꯤꯡꯊꯧꯒ ꯃꯍꯥꯛꯀ ꯑꯁꯨꯛꯀꯤ ꯃꯇꯤꯛ ꯅꯨꯡꯁꯤꯅꯅ ꯂꯣꯏꯅꯕ ꯐꯪꯖꯈꯤ꯫ ꯃꯍꯥꯛꯅ ꯅꯤꯡꯊꯧꯒꯤ ꯀꯣꯅꯨꯡꯗ ꯄꯥꯝꯍꯩꯕ ꯅꯤꯡꯊꯧꯒꯤ ꯑꯃꯁꯨꯡ ꯃꯅꯥꯏ ꯃꯁꯟꯁꯤꯡꯒꯤ ꯃꯐꯝꯗ ꯁ꯭ꯔꯤ ꯔꯥꯃꯆꯟꯗ꯭ꯔ ꯄ꯭ꯔꯚꯨꯒꯤ ꯅꯨꯡꯁꯤꯔꯕ ꯋꯥꯔꯤ ꯀꯌꯥ ꯂꯤꯗꯨꯅ ꯇꯥꯍꯜꯂꯝꯃꯤ꯫ ꯑꯁꯨꯝꯅ ꯁ꯭ꯔꯤ ꯔꯥꯃꯆꯟꯗ꯭ꯔ ꯄ꯭ꯔꯚꯨꯒꯤ ꯋꯥꯔꯤꯁꯤꯡ ꯑꯁꯤꯕꯨ ꯀꯌꯥꯔꯛ ꯍꯟꯅ ꯇꯥꯍꯜꯂꯕ ꯃꯇꯨꯡꯗ ꯅꯣꯡꯃꯗꯤ ꯁꯥꯟꯇꯤꯗꯥꯁ ꯒꯣꯁꯥꯏꯅ ꯄꯥꯝꯍꯩꯕ ꯅꯤꯡꯊꯧꯕꯨ ꯁ꯭ꯔꯤꯔꯥꯝ ꯅꯤꯡꯕ ꯂꯥꯏꯅꯤꯡ ꯆꯠꯂꯁꯤ ꯍꯥꯏꯅ ꯍꯥꯏꯖꯈꯤ꯫ ꯄꯥꯝꯍꯩꯕ ꯅꯤꯡꯊꯧꯁꯨ ꯁꯥꯟꯇꯤꯗꯥꯁ ꯒꯣꯁꯥꯏꯅ ꯍꯥꯏꯖꯕ ꯑꯗꯨ ꯍꯔꯥꯎꯅ ꯌꯥꯕꯤꯔꯗꯨꯅ ꯑꯐꯕ ꯅꯨꯃꯤꯠ ꯊꯕꯥꯟ ꯌꯦꯡꯂꯒ ꯁꯥꯟꯇꯤꯗꯥꯁ ꯒꯣꯁꯥꯏꯅ ꯁꯤꯟ ꯂꯥꯡꯗꯨꯅ ꯄꯥꯝꯍꯩꯕ ꯅꯤꯡꯊꯧ ꯑꯃꯁꯨꯡ ꯃꯍꯥꯛꯀꯤ ꯃꯅꯥꯏ ꯃꯁꯟ ꯑꯉꯝ ꯑꯊꯧ ꯀꯌꯥ ꯁꯥꯟꯇꯤꯗꯥꯁ ꯒꯣꯁꯥꯏꯗ ꯒꯨꯔꯨ ꯑꯣꯏꯗꯨꯅ ꯁ꯭ꯔꯤꯔꯥꯝ ꯅꯤꯡꯕ ꯂꯥꯏꯅꯤꯡ ꯂꯧꯈꯤ꯫ ꯔꯥꯃꯥꯅꯟꯗꯤ ꯙꯔꯃ ꯆꯠꯄ ꯍꯧꯈꯤ꯫ ꯂꯩꯕꯥꯛ ꯑꯃꯒꯤ ꯅꯤꯡꯊꯧꯅ ꯌꯥꯔꯗꯨꯅ ꯃꯍꯥꯛꯅ ꯁꯟꯗꯣꯛꯂꯤꯕ ꯁ꯭ꯔꯤꯔꯥꯝ ꯅꯤꯡꯕ ꯂꯥꯏꯅꯤꯡ ꯁꯟꯗꯣꯛꯄ ꯍꯦꯛ ꯍꯧꯔꯕ ꯃꯇꯨꯡꯗ ꯁꯥꯟꯇꯤꯗꯥꯁ ꯒꯣꯁꯥꯏꯅ ꯄꯥꯝꯍꯩꯕ ꯅꯤꯡꯊꯧꯒꯤ ꯃꯐꯝꯗ ꯁ꯭ꯔꯤꯔꯥꯝ ꯅꯤꯡꯕ ꯂꯥꯏꯅꯤꯡ ꯑꯁꯤ ꯂꯩꯕꯥꯛ ꯑꯁꯤꯒꯤ ꯂꯥꯏꯅꯤꯡ ꯑꯣꯏꯍꯜꯂꯁꯤ, ꯂꯩꯕꯥꯛ ꯑꯁꯤꯗ ꯂꯩꯔꯤꯕ ꯃꯤ ꯈꯨꯗꯤꯡꯃꯛ ꯂꯥꯏꯅꯤꯡ ꯑꯁꯤ ꯂꯧꯍꯟꯗꯨꯅ ꯔꯥꯃꯥꯟꯗꯤ ꯙꯔꯃ ꯆꯠꯍꯜꯂꯁꯤ ꯍꯥꯏꯈꯤ꯫ ꯁꯥꯟꯇꯤꯗꯥꯁ ꯒꯣꯁꯥꯏꯒꯤ ꯋꯥꯐꯝ ꯑꯁꯤ ꯄꯥꯝꯍꯩꯕ ꯅꯤꯡꯊꯧꯅ ꯌꯥꯕꯤꯔꯗꯨꯅ ꯑꯩꯈꯣꯏꯒꯤ ꯂꯩꯕꯥꯛ ꯑꯁꯤꯗ ꯂꯩꯔꯤꯕ ꯃꯤꯄꯨꯝ ꯈꯨꯗꯤꯡꯃꯛ ꯑꯩꯈꯣꯏꯒꯤ ꯍꯥꯟꯅꯒꯤ ꯏꯄꯥ ꯏꯄꯨ ꯍꯥꯛꯇꯛꯇꯒꯤ ꯆꯠꯅꯔꯛꯂꯕ ꯃꯩꯇꯩ ꯑꯩꯈꯣꯏꯒꯤ ꯂꯥꯏꯅꯤꯡ ꯄꯥꯈꯪꯕ ꯂꯥꯏꯅꯤꯡ ꯑꯃꯁꯨꯡ ꯁꯅꯥꯃꯍꯤ ꯂꯥꯏꯅꯤꯡ ꯑꯁꯤꯕꯨ ꯊꯥꯗꯣꯛꯂꯒ ꯁ꯭ꯔꯤꯔꯥꯝ ꯅꯤꯡꯕ ꯂꯥꯏꯅꯤꯡ ꯔꯥꯃꯥꯟꯗꯤ ꯙꯔꯃ ꯆꯠꯅꯅꯕ ꯌꯥꯊꯪ ꯄꯤꯈꯤ꯫ ꯃꯇꯝ ꯑꯗꯨꯗ ꯑꯩꯈꯣꯏꯒꯤ ꯂꯩꯕꯥꯛ ꯑꯁꯤꯗ ꯂꯩꯔꯝꯕ ꯃꯤꯑꯣꯏꯁꯤꯡꯒꯤ ꯃꯔꯛꯇ ꯅꯤꯡꯊꯧ ꯄꯥꯝꯍꯩꯕꯒꯤ ꯌꯥꯊꯪ ꯑꯁꯤꯕꯨ ꯌꯥꯅꯤꯡꯕ ꯀꯥꯡꯕꯨ ꯑꯃꯁꯨꯡ ꯅꯤꯡꯊꯧꯒꯤ ꯌꯥꯊꯪ ꯑꯁꯤꯕꯨ ꯌꯥꯅꯤꯡꯗꯕ ꯀꯥꯡꯕꯨ ꯍꯥꯏꯗꯨꯅ ꯃꯤꯑꯣꯏ ꯀꯥꯡꯕꯨ ꯑꯅꯤ ꯊꯣꯛꯂꯛꯈꯤ꯫ ꯄꯥꯝꯍꯩꯕ ꯅꯤꯡꯊꯧꯅ ꯃꯍꯥꯛꯀꯤ ꯌꯥꯊꯪ ꯑꯁꯤꯕꯨ ꯌꯥꯅꯤꯡꯕ ꯃꯤꯑꯣꯏ ꯈꯨꯗꯤꯡꯃꯛ ꯁꯥꯟꯇꯤꯗꯥꯁ ꯒꯣꯁꯥꯏꯒꯤ ꯃꯐꯝꯗ ꯒꯨꯔꯨ ꯈꯜꯍꯟꯗꯨꯅ ꯁ꯭ꯔꯤꯔꯥꯝ ꯅꯤꯡꯕ ꯂꯥꯏꯅꯤꯡ ꯂꯧꯍꯟꯗꯨꯅ ꯂꯩꯕꯥꯛ ꯑꯁꯤꯗ ꯅꯨꯡꯉꯥꯏꯅ ꯂꯩꯍꯜꯂꯤ꯫ ꯃꯍꯥꯛꯀꯤ ꯌꯥꯊꯪ ꯑꯁꯤꯕꯨ ꯌꯥꯅꯤꯡꯗꯕ ꯃꯤꯑꯣꯏꯁꯤꯡꯕꯨ ꯅꯤꯡꯊꯧꯅ ꯃꯍꯥꯛꯀꯤ ꯃꯅꯥꯏ ꯃꯁꯟ ꯊꯥꯖꯤꯜꯂꯒ ꯐꯨꯕ ꯆꯩꯕ ꯇꯧꯍꯜꯂꯤ ꯑꯃꯁꯨꯡ ꯂꯩꯕꯥꯛ ꯑꯁꯤꯒꯤ ꯆꯤꯡꯈꯣꯡ ꯆꯤꯡꯌꯥꯗ ꯑꯃꯁꯨꯡ ꯅꯤꯡꯊꯧꯒꯤ ꯀꯣꯅꯨꯡꯗꯒꯤ ꯌꯥꯝꯅ ꯑꯊꯥꯞꯄ ꯃꯐꯝꯗ ꯂꯣꯏ ꯊꯥꯗꯨꯅ ꯋꯥꯅ ꯂꯩꯍꯜꯂꯤ꯫ ꯃꯁꯤꯒꯤ ꯃꯇꯨꯡꯗ ꯂꯩꯕꯥꯛ ꯑꯁꯤꯗ ꯏꯄꯥ ꯏꯄꯨ ꯍꯥꯛꯇꯛꯇꯒꯤ ꯂꯩꯔꯛꯂꯕ ꯎꯃꯪ ꯂꯥꯏꯒꯤ ꯂꯩꯐꯝ ꯀꯌꯥꯁꯨ ꯂꯣꯏꯅ ꯌꯥꯟꯊꯠꯇꯨꯅ ꯊꯨꯒꯥꯏꯍꯟꯈꯤ꯫ ꯃꯁꯤꯒꯤ ꯇꯨꯡꯗ ꯑꯃꯨꯛ ꯁꯥꯟꯇꯤꯗꯥꯁꯅ ꯄꯥꯝꯍꯩꯕ ꯅꯤꯡꯊꯧꯒꯤ ꯃꯐꯝꯗ ꯑꯩꯈꯣꯏꯒꯤ ꯏꯔꯣꯜ ꯏꯌꯦꯛꯇ ꯏꯕ ꯂꯥꯏꯅꯤꯡ ꯂꯥꯏꯁꯣꯜꯒꯤ ꯂꯤꯛꯂꯝ ꯂꯤꯈꯨꯜ ꯂꯥꯏꯃꯤꯡ ꯇꯤꯟꯃꯤꯡ ꯏꯕ ꯄꯨꯌꯥ ꯄꯨꯝꯅꯃꯛ ꯈꯣꯝꯒꯠꯂꯒ ꯀꯪꯂꯥꯒꯤ ꯎꯇ꯭ꯔꯥ ꯁꯃꯥꯡꯗ ꯄꯩꯗꯨꯅ ꯊꯝꯂꯒ ꯃꯩ ꯊꯥꯗꯣꯛꯂꯁꯤ ꯑꯃꯨꯛ ꯍꯥꯏꯔꯛꯈꯤ꯫ ꯃꯁꯤꯗꯁꯨ ꯁꯥꯟꯇꯤꯗꯥꯁ ꯒꯣꯁꯥꯏꯅ ꯍꯥꯏꯔꯤꯕꯗꯨ ꯅꯤꯡꯊꯧꯅ ꯌꯥꯔꯗꯨꯅ ꯍꯣꯏ ꯊꯥꯗꯣꯛꯂꯁꯤ ꯍꯥꯏꯗꯨꯅ ꯄꯥꯝꯍꯩꯕ ꯅꯤꯡꯊꯧꯅ ꯃꯅꯥꯏ ꯃꯁꯟꯁꯤꯡꯗ ꯄꯨꯌꯥ ꯃꯌꯥꯝ ꯑꯃ ꯈꯣꯝꯒꯠꯅꯕ ꯁꯅꯥ ꯌꯥꯊꯪ ꯄꯤꯗꯨꯅ ꯁꯒꯣꯜ ꯄꯥꯎ ꯆꯦꯜꯍꯟꯗꯨꯅ ꯄꯣꯏꯔꯩ ꯃꯩꯇꯩ ꯂꯩꯕꯥꯛ ꯑꯁꯤꯗ ꯂꯩꯔꯤꯕ ꯄꯨꯌꯥ ꯂꯩꯕ ꯃꯤ ꯈꯨꯗꯤꯡꯃꯛꯅ ꯃꯥꯒꯤ ꯃꯥꯒꯤ ꯂꯩꯖꯕ ꯄꯨꯌꯥ ꯄꯨꯝꯅꯃꯛ ꯄꯨꯔꯒ ꯅꯤꯡꯊꯧꯒꯤ ꯀꯪꯂꯥꯗ ꯃꯈꯣꯡ ꯊꯣꯡꯅ ꯂꯥꯛꯀꯗꯕꯅꯤ꯫ ꯀꯅꯥꯒꯨꯝꯕ ꯃꯤꯑꯣꯏ ꯑꯃꯅ ꯃꯁꯥꯒꯤ ꯄꯨꯌꯥ ꯂꯩꯅ ꯂꯩꯅ ꯏꯅꯤꯡꯊꯧꯒꯤ ꯌꯥꯊꯪ ꯑꯁꯤꯕꯨ ꯏꯟꯗ꯭ꯔꯗꯨꯅ
puya pukhalakhtaba thoklabadi nasa angang olhanba yauna lijai mipot taret tumna phugani makhal mathel kayagi awafamda tahangani haiduna ningthaugi akanba paujel pihankhi laibak amagi ningthauna tauge khana tawraklaba thabak thauram oikhibana laibak asida leiramba kanagumba mioi amatana ningthaugi thabak thauramsing asi thingba ngamkhidre asigumba ningthaugi akanba chairak asibu kibadagi puya leiba ipa ipusing aduna magi leijariba puya adubu lubak ta haptuna phina yomduna makokta thongatlaga mamitta mapi chadum sintharaga makhongna thongna kanglada pukhatnarakhi mataw asumna iraibak asigi khawang nongpok nongchup loijing loya pumnamaktagi pukhatnarakpa puya singadubu kangla utra samangda loina paiduna thamlaga puyagi akoibada uchiwa yungduna thakana makhallaga Santidas Gosai amasung pamhaiba ningthauna mang tharaga manai masansingna matung induna makhutta maihum maichet amamam paiduna paiduna thamliba puyasing adubu taretlak hanna koiraga mai chuduna puyasing adu mai thakhi masigi matungda Santidas Gosaina pamhaiba ningthaugi mafamda laibak asida ningthauaina palamba mabudau khagemba sana haktakta wangoida sen ahingbana haiduna saraga laibak asigi yaifanaba latlamba lainingthau sana mahigi saktambu thugaiduna manghalasi amuk hairakhi masidasu pamhaiba ningthauna Santidas Gosaina hairibadu yaraduna hoi thugairasi haina yabikhre ningthauna yarabanina laigi saktam thugainaba numit thaban yenglaga numit ama leptuna numit aduda pamhaiba ningthau amasung Santidas Gosaina luchingduna manai masan angam athau kayaga loinana wangoida leiriba lainingthau sana mahigi saktam thugaiba chatkhi wangoigi laifam yauraba matungda ningthaugi yathang matung inna manai masan singna lainingthau sana mahigi saktambu nungthang achawbana thomduna thugaiba horakhi adubu angakpani wangoida leiriba lainingthau sana mahigi saktamda nungthangna hek thaba horakpada pamhaiba ningthaugi konungda leihauba ningthaugi machanupa tolen tomba mathong maram khangdana a lauduna laimaida tharo olakli mayada kongol karakli asomda lainingthaugi saktamda nungthangna thaba khudingi tolen tomba mina phubagi matawgum masada chaina phauduna lauduna leiri mataw adu ubada konungdagi pamhaiba ningthaugi manai khara sagol tongduna wangoi tana chatlaga ningthaugi mafamda tolen tombana tawriba mataw adu tamnanaba chatkhri makhoina wangoi tana chatlingai matam masida laigi saktam thugaiba loiduna lainingthaugi saktam saramba sen ahingba sing adu manai khara tharaga lindu khongda thadahaluri konungdagi lakpa manai sing wangoi yauраktuna konungda tolen tombana oihoriba mawong mataw adu ningthauda tamlari pamhaiba ningthau Santidas Gosai amasung manai masan pumnamak wangoidagi thuna yangna konung tamna laklari konung yauraga Santidas Gosaina tolen tombabu laiwa sonduna kami tolen tomba phabadi lairaduna asaubaga loinana angauba mi amagi matawgum soirol parol lon khalai hena laukhalai Santidas Gosaina machabu phathaba ngamdrabada ningthauna maichau moirang lalhababu kaukhatuna machabu yenghalli moirang lalhabana tolen tombagi mihun yenglaga laiwa sonduna kami tolen tomba ingna tapna wari sanaba yarai matam aduda ningthauna moirang lalhamagi mafamda ipu aigi ichanupana tawriba mawong mataw asibu maram kari leibagino hanglami moirang lalhabana ningthaugi mafamda iningthau ibungo iningthauna wangoida leiba lainingthau sana mahigi saktambu thugairubadagi lainingthauna sauduna ibungo mabu
ꯂꯩ ꯑꯃꯁꯨꯡ ꯏꯅꯤꯡꯊꯧꯅ ꯇꯧꯔꯤꯕ ꯊꯕꯛ ꯑꯁꯤ ꯂꯥꯏꯅꯤꯡꯊꯧꯅ ꯄꯥꯝꯗꯦ ꯍꯥꯏꯕ ꯈꯪꯍꯜꯂꯒꯦ ꯅꯤꯡꯗꯨꯅ ꯅꯆꯥ ꯏꯕꯨꯡꯉꯣꯗ ꯆꯩꯕꯤ ꯆꯩꯊꯦꯡ ꯄꯤꯔꯛꯄꯅꯤ ꯍꯥꯏꯔꯝꯃꯤ꯫ ꯃꯇꯝ ꯑꯁꯤꯗ ꯅꯤꯡꯊꯧꯅ ꯃꯥꯏꯆꯧ ꯃꯣꯏꯔꯥꯡ ꯂꯜꯍꯥꯕꯅ ꯍꯥꯏꯔꯤꯕ ꯋꯥ ꯑꯗꯨ ꯆꯤꯡꯎ ꯂꯥꯏꯒꯤ ꯄꯥꯎꯇꯥꯛ ꯅꯠꯇꯦ, ꯅꯤꯡꯊꯧ ꯑꯩꯅ ꯇꯧꯒꯦ ꯍꯥꯏꯅ ꯇꯧꯔꯤꯕ ꯊꯕꯛ ꯑꯁꯤ ꯊꯤꯡꯅꯅꯕ ꯍꯥꯏꯖꯤꯜꯂꯤꯕꯅꯤ ꯈꯟꯗꯨꯅ ꯃꯥꯏꯆꯧ ꯂꯜꯍꯥꯕꯒꯤ ꯋꯥ ꯑꯗꯨ ꯊꯥꯖꯈꯤꯗꯦ ꯑꯃꯁꯨꯡ ꯃꯥꯏꯆꯧ ꯃꯣꯏꯔꯥꯡ ꯂꯜꯍꯥꯕꯕꯨ ꯅꯤꯡꯊꯧꯒꯤ ꯃꯥꯌꯣꯛꯇ ꯂꯩ ꯍꯥꯏꯗꯨꯅ ꯊꯧꯔꯤ ꯌꯥꯟꯗꯨꯅ ꯍꯥꯠꯀꯅꯤ ꯍꯥꯏꯅ ꯅꯤꯡꯊꯧꯅ ꯃꯥꯏꯆꯧ ꯃꯣꯏꯔꯥꯡ ꯂꯜꯍꯥꯕꯕꯨ ꯊꯧꯔꯤ ꯌꯥꯟꯈꯤ꯫ ꯑꯗꯨꯕꯨ ꯂꯥꯏꯒꯤ ꯊꯧꯖꯥꯜꯗꯒꯤ ꯃꯥꯏꯆꯧ ꯃꯣꯏꯔꯥꯡ ꯂꯜꯍꯥꯕ ꯃꯍꯥꯛꯅ ꯌꯥꯜꯂꯤꯕ ꯊꯧꯔꯤ ꯑꯗꯨ ꯇꯠꯇꯨꯅ ꯁꯤꯍꯧꯗꯦ꯫ ꯅꯤꯡꯊꯧꯅ ꯃꯥꯏꯆꯧ ꯃꯣꯏꯔꯥꯡ ꯂꯜꯍꯥꯕꯕꯨ ꯑꯃꯨꯛ ꯍꯟꯅ ꯊꯧꯔꯤ ꯌꯥꯟꯒꯦ ꯇꯧꯕꯗ ꯃꯥꯏꯆꯧ ꯏꯄꯨ ꯈꯣꯡꯅꯥꯡ ꯊꯥꯕꯅ ꯊꯤꯡꯗꯨꯅ ꯑꯅꯤꯔꯛ ꯍꯟꯅ ꯊꯧꯔꯤ ꯌꯥꯟꯕ ꯌꯥꯍꯟꯈꯤꯗ꯭ꯔꯦ꯫ ꯃꯃꯩꯊꯪꯗ ꯄꯥꯝꯍꯩꯕ ꯅꯤꯡꯊꯧꯅ ꯏꯄꯨ ꯃꯥꯏꯆꯧ ꯈꯣꯡꯅꯥꯡ ꯊꯥꯕꯒꯤ ꯃꯐꯝꯗ ꯏꯄꯨ ꯑꯩꯒꯤ ꯏꯆꯥꯅꯨꯄꯥ ꯇꯣꯂꯦꯟ ꯇꯣꯝꯕꯅ ꯇꯧꯔꯤꯕ ꯃꯇꯧ ꯑꯁꯤ ꯀꯔꯤ ꯃꯔꯝ ꯂꯩꯕꯒꯤꯅꯣ ꯍꯪꯂꯝꯃꯤ꯫ ꯏꯄꯨ ꯃꯥꯏꯆꯧ ꯈꯣꯡꯅꯥꯡ ꯊꯥꯕꯅ ꯏꯅꯤꯡꯊꯧ ꯏꯕꯨꯡꯉꯣ, ꯏꯅꯥꯎ ꯃꯥꯏꯆꯧ ꯃꯣꯏꯔꯥꯡ ꯂꯜꯍꯥꯕꯅ ꯍꯥꯏꯔꯤꯕ ꯋꯥꯐꯝꯁꯦ ꯑꯆꯨꯝꯕꯅꯤ꯫ ꯏꯅꯤꯡꯊꯧꯅ ꯋꯥꯡꯒꯣꯏꯗ ꯂꯩꯔꯤꯕ ꯂꯥꯏꯅꯤꯡꯊꯧ ꯁꯅꯥꯃꯍꯤꯒꯤ ꯁꯛꯇꯝꯕꯨ ꯊꯨꯒꯥꯏꯔꯨꯕꯗꯒꯤ ꯅꯆꯥ ꯏꯕꯨꯡꯉꯣꯗ ꯆꯩꯕꯤ ꯆꯩꯊꯦꯡ ꯄꯤꯔꯛꯄꯅꯤ ꯍꯥꯏꯔꯝꯃꯤ꯫ ꯃꯥꯏꯆꯧ ꯈꯣꯡꯅꯥꯡ ꯊꯥꯕꯒꯤ ꯋꯥꯐꯝ ꯑꯁꯤ ꯇꯥꯔꯒ ꯅꯤꯡꯊꯧ ꯑꯗꯨꯗꯤ ꯀꯔꯝꯕ ꯊꯕꯛ ꯊꯧꯔꯝ ꯇꯧꯔꯒ ꯏꯆꯥꯒꯤ ꯑꯋꯥꯕ ꯑꯁꯤ ꯀꯣꯛꯀꯅꯤ, ꯇꯥꯏꯕꯪ ꯃꯤꯔꯣꯜ ꯇꯥꯔꯛꯀꯅꯤ ꯍꯪꯂꯝꯃꯤ꯫ ꯏꯄꯨ ꯃꯥꯏꯆꯧꯅ ꯏꯅꯤꯡꯊꯧ ꯏꯕꯨꯡꯉꯣ, ꯏꯅꯤꯡꯊꯧꯅ ꯊꯨꯒꯥꯏꯗꯨꯅ ꯂꯤꯟꯗꯨꯈꯣꯡꯗ ꯍꯨꯟꯗꯣꯛꯈ꯭ꯔꯕ ꯂꯥꯏꯅꯤꯡꯊꯧ ꯁꯅꯥꯃꯍꯤꯒꯤ ꯁꯦꯟ ꯑꯍꯤꯡꯕꯁꯤꯡ ꯑꯗꯨ ꯈꯨꯟꯒꯠꯇꯨꯅ ꯑꯃꯨꯛ ꯍꯟꯅ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯑꯅꯤꯒꯤ ꯁꯛꯇꯝꯕꯨ ꯍꯩꯗꯨꯅ ꯁꯥꯔꯒ ꯍꯌꯤꯡ ꯈꯣꯡꯕꯥꯟ ꯇꯣꯂꯣꯡ ꯌꯨꯝꯐꯝ ꯑꯁꯤꯗ ꯈꯣꯌꯨꯝꯒꯤ ꯂꯥꯏꯁꯪ ꯁꯥꯗꯨꯅ ꯂꯥꯏꯅꯤꯡꯊꯧ ꯂꯩꯃꯔꯦꯟꯕꯨ ꯑꯃꯨꯛ ꯍꯟꯅ ꯂꯥꯠꯆꯕꯗ ꯅꯆꯥ ꯏꯕꯨꯡꯉꯣ ꯇꯤꯟꯀꯣꯛ ꯂꯥꯏꯀꯣꯛꯇꯨꯅ ꯇꯥꯏꯕꯪ ꯃꯤꯔꯣꯜ ꯇꯥꯔꯛꯀꯅꯤ ꯍꯥꯏꯕꯤꯈꯤ꯫ ꯃꯇꯝ ꯑꯁꯤꯗ ꯄꯥꯝꯍꯩꯕ ꯅꯤꯡꯊꯧꯅ ꯐꯔꯦ ꯏꯄꯨ, ꯏꯄꯨꯒꯤ ꯄꯥꯎꯇꯥꯛ ꯃꯇꯨꯡ ꯏꯟꯅ ꯑꯩꯍꯥꯛ ꯂꯤꯟꯗꯨꯈꯣꯡꯗꯒꯤ ꯁꯦꯟ ꯑꯍꯤꯡꯕ ꯃꯌꯥꯝ ꯑꯗꯨ ꯈꯨꯟꯒꯠꯍꯜꯂꯒ ꯂꯥꯏꯅꯤꯡꯊꯧ ꯁꯅꯥꯃꯍꯤ ꯑꯃꯁꯨꯡ ꯂꯩꯃꯔꯦꯟ ꯁꯤꯗꯕꯤ ꯑꯅꯤꯒꯤ ꯁꯛꯇꯝꯕꯨ ꯍꯩꯗꯨꯅ ꯁꯥꯔꯒ ꯍꯌꯤꯡ ꯈꯣꯡꯕꯥꯟ ꯇꯣꯂꯣꯡ ꯌꯨꯝꯐꯝ ꯑꯁꯤꯗ ꯂꯥꯏꯁꯪ ꯁꯥꯗꯨꯅ ꯂꯥꯠꯆꯔꯒꯦ ꯍꯥꯏꯔꯛꯂꯦ꯫ ꯅꯤꯡꯊꯧꯅ ꯃꯅꯥꯏ ꯃꯁꯟꯁꯤꯡꯗ ꯁꯅꯥ ꯌꯥꯊꯪ ꯄꯤꯗꯨꯅ ꯂꯤꯟꯗꯨꯈꯣꯡꯗꯒꯤ ꯁꯦꯟ ꯑꯍꯤꯡꯕꯁꯤꯡ ꯑꯗꯨ ꯈꯨꯟꯒꯠꯍꯜꯂꯨꯔꯒ ꯃꯇꯝ ꯑꯗꯨꯒꯤ ꯈꯨꯠꯍꯩꯕꯁꯤꯡꯗ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯑꯅꯤꯒꯤ ꯁꯛꯇꯝꯕꯨ ꯍꯩꯍꯟꯗꯨꯅ ꯁꯥꯔꯒ ꯍꯌꯤꯡ ꯈꯣꯡꯕꯥꯟ ꯇꯣꯂꯣꯡ ꯌꯨꯝꯐꯝ ꯍꯥꯏꯔꯤꯕ ꯃꯐꯝ ꯍꯧꯖꯤꯛꯅ ꯑꯍꯥꯟꯕ ꯃꯅꯤꯄꯨꯔ ꯔꯥꯏꯐꯜꯅ ꯂꯩꯔꯤꯕ ꯃꯐꯝ ꯑꯁꯤꯗ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯑꯅꯤꯒꯤ ꯂꯥꯏꯁꯪ ꯁꯥꯔꯒ ꯃꯇꯝ ꯑꯗꯨꯒꯤ ꯃꯥꯏꯆꯧꯁꯤꯡ ꯌꯥꯎꯅ ꯂꯩꯕꯥꯛꯀꯤ ꯑꯃꯥꯏꯕ ꯑꯃꯥꯏꯕꯤꯁꯤꯡꯕꯨ ꯂꯥꯏꯒꯤ ꯊꯧꯔꯝ ꯇꯧꯍꯟꯗꯨꯅ ꯂꯥꯏꯅꯤꯡꯊꯧ ꯂꯩꯃꯔꯦꯟ ꯑꯅꯤꯕꯨ ꯂꯩꯕꯥꯛ ꯅꯤꯡꯊꯧ ꯌꯥꯎꯅ ꯂꯩꯕꯥꯛ ꯃꯤꯌꯥꯝꯅ ꯑꯃꯨꯛ ꯍꯟꯅ ꯂꯥꯠꯆꯈꯤ꯫ ꯑꯁꯤꯒꯨꯝꯕ ꯂꯥꯏꯒꯤ ꯊꯧꯔꯝꯁꯤꯡ ꯑꯁꯤ ꯄꯥꯡꯊꯣꯛꯂꯕꯗ ꯄꯥꯝꯍꯩꯕ ꯅꯤꯡꯊꯧꯒꯤ ꯃꯆꯥ ꯏꯕꯨꯡꯉꯣ ꯇꯣꯂꯦꯟ ꯇꯣꯝꯕꯗꯣ ꯇꯤꯡꯀꯣꯛ ꯂꯥꯏꯀꯣꯛꯆꯗꯨꯅ ꯇꯥꯏꯕꯪ ꯃꯤꯔꯣꯜ ꯇꯥꯔꯛꯈꯤ꯫ ꯑꯁꯤꯒꯨꯝꯕ ꯂꯥꯏꯅꯤꯡꯊꯧ ꯂꯩꯃꯔꯦꯟ ꯑꯅꯤꯒꯤ ꯂꯥꯏꯒꯤ ꯊꯧꯔꯝ ꯀꯌꯥ ꯑꯁꯤ ꯄꯥꯡꯊꯣꯛꯂꯛꯄꯗ ꯁꯥꯟꯇꯤꯗꯥꯁ ꯒꯣꯁꯥꯏꯁꯨ ꯃꯇꯝ ꯂꯩꯕ ꯈꯤꯕꯤꯛꯇ ꯅꯤꯡꯊꯧꯒ ꯂꯣꯏꯅꯅ ꯌꯥꯎꯔꯝꯃꯤ꯫ ꯑꯁꯨꯝꯅ ꯂꯥꯏꯅꯤꯡꯊꯧ ꯁꯅꯥꯃꯍꯤ ꯑꯃꯁꯨꯡ ꯂꯩꯃꯔꯦꯟ ꯁꯤꯗꯕꯤ ꯑꯅꯤꯒꯤ ꯊꯧꯔꯝ ꯇꯧꯖꯗꯨꯅ ꯇꯣꯂꯦꯟ ꯇꯣꯝꯕ ꯑꯃꯨꯛ ꯍꯟꯅ ꯐꯔꯛꯇꯨꯅ ꯇꯥꯏꯕꯪ ꯃꯤꯔꯣꯜ ꯇꯥꯔꯛꯈꯤ꯫ ꯑꯁꯤꯗ ꯁꯥꯟꯇꯤꯗꯥꯁ ꯒꯣꯁꯥꯏꯅ ꯃꯍꯥꯛꯀꯤ ꯃꯅꯥꯏ ꯕ꯭ꯔꯥꯍ꯭ꯃꯟꯁꯤꯡꯒꯤ ꯃꯐꯝꯗ ꯍꯥꯏꯈꯤ, ꯃꯩꯇꯩ ꯂꯩꯕꯥꯛꯇ ꯂꯩꯔꯤꯕ ꯑꯃꯁꯨꯡ ꯃꯩꯇꯩꯒ ꯇꯣꯠꯅ ꯇꯤꯟꯅꯔꯤꯕ ꯕ꯭ꯔꯥꯍ꯭ꯃꯟ ꯈꯨꯗꯤꯡꯃꯛꯅ ꯁꯥꯟꯇꯤꯗꯥꯁ ꯒꯣꯁꯥꯏ ꯑꯩꯒꯤ ꯌꯥꯊꯪ ꯏꯟꯗꯨꯅ ꯉꯁꯤꯗꯒꯤ ꯍꯧꯔꯗꯨꯅ ꯃꯩꯇꯩꯅ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯈꯨꯔꯨꯝꯕꯒꯨꯝ ꯅꯈꯣꯏꯁꯨ ꯅꯈꯣꯏꯒꯤ ꯅꯌꯨꯝꯗ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯑꯅꯤꯒꯤ ꯈꯨꯕꯝ ꯌꯥꯗꯨꯅ ꯈꯨꯔꯨꯝꯒꯗꯕꯅꯤ꯫ ꯁꯥꯟꯇꯤꯗꯥꯁ ꯒꯣꯁꯥꯏ ꯑꯩꯒꯤ ꯌꯥꯊꯪꯅꯤ꯫ ꯌꯥꯊꯪ ꯑꯁꯤ ꯀꯅꯥꯒꯨꯝꯕꯤ ꯕ꯭ꯔꯥꯍ꯭ꯃꯟ ꯑꯃꯠꯇꯅ ꯍꯤꯛꯇꯣꯛꯐꯔꯣꯏ ꯍꯥꯏꯔꯝꯃꯤ꯫ ꯃꯔꯝ ꯑꯁꯤ ꯂꯩꯈꯤꯕꯗꯒꯤ ꯃꯩꯇꯩ ꯂꯩꯕꯥꯛꯇ ꯂꯩꯔꯤꯕ ꯑꯃꯗꯤ ꯃꯩꯇꯩꯒ ꯇꯣꯠꯅ ꯇꯤꯟꯅꯗꯨꯅ ꯂꯩꯔꯤꯕ ꯕ꯭ꯔꯥꯍ꯭ꯃꯟꯁꯤꯡꯅ ꯃꯈꯣꯏꯒꯤ ꯌꯨꯝ ꯈꯨꯗꯤꯡꯗ ꯂꯥꯏꯅꯤꯡꯊꯧ ꯁꯅꯥꯃꯍꯤ ꯑꯃꯁꯨꯡ ꯏꯃꯥ ꯂꯩꯃꯔꯦꯟ ꯁꯤꯗꯕꯤ ꯑꯅꯤꯒꯤ ꯈꯨꯕꯝ ꯌꯥꯗꯨꯅ ꯈꯨꯔꯨꯝꯅꯈꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ
ꯅꯨꯡꯉꯥꯏꯔꯕ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫